ꯂꯥꯏꯖꯊꯛꯀꯤ ꯊꯔꯤꯛꯊ ꯃꯥꯂꯪ ꯆꯍꯨꯝ ꯐꯪꯕꯗ ꯑꯩꯅ ꯖꯒꯣꯏ ꯁꯥꯕꯗꯤ ꯊꯥꯖ ꯃꯥꯕꯨ ꯉꯥꯏꯕꯔꯥ? ꯂꯥꯏꯖꯊꯛꯀꯤ ꯊꯔꯤꯛꯊ꯫ ꯁ꯭ꯋꯥꯏꯗ ꯑꯗꯨꯝ ꯂꯣꯏꯖꯔꯒꯦ꯫ ꯃꯈꯥ ꯇꯥꯕꯁꯨ ꯑꯩ ꯉꯝꯖꯗ꯭ꯔꯦ꯫ ꯊꯥꯒꯠꯆꯔꯤ ꯏꯃꯥ ꯏꯌꯣ ꯁꯅꯥꯇꯣꯝꯕꯤ꯫ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯊꯝꯖꯔꯤꯕ ꯅꯝꯕꯔ 7005707808 ꯍꯥꯏꯔꯤꯕ ꯅꯝꯕꯔ ꯑꯁꯤꯗ ꯀꯣꯜ ꯇꯧꯕꯤꯌꯨ ꯑꯃꯗꯤ ꯑꯗꯣꯝꯒꯤ ꯑꯄꯥꯝꯕ ꯏꯁꯩ ꯁꯛꯄꯤꯌꯨ꯫ ꯍꯜꯂꯣ꯫ ꯍꯜꯂꯣ꯫ ꯃꯤꯡ ꯂꯩꯐꯝ ꯍꯥꯏꯕꯤꯌꯨ꯫ ꯑꯊꯣꯛꯄꯝ ꯑꯋꯥꯡ ꯂꯩꯀꯥꯏꯗꯒꯤ ꯍꯤꯖꯝ ꯁꯅꯥꯇꯣꯝꯕꯅꯤ, ꯃꯤꯁ꯫ ꯁꯥꯔ ꯁꯅꯥꯇꯣꯝꯕ, ꯇꯔꯥꯝꯅ ꯑꯣꯛꯆꯔꯤ꯫ ꯀꯔꯤ ꯏꯁꯩ ꯁꯛꯄꯤꯒꯗꯣꯏꯅꯣ? ꯀꯨꯝꯕꯤꯔꯥꯗꯤ ꯏꯁꯩ ꯑꯝꯇ ꯁꯛꯆꯔꯛꯀꯦ, ꯍꯩꯕꯨꯗꯤ ꯍꯩꯖꯗꯦꯀꯣ, ꯃꯤꯁ꯫ ꯅꯪꯗꯤ ꯆꯠꯂꯝꯂꯦ ꯑꯩꯕꯨ ꯉꯥꯏꯔꯝꯗ, ꯋꯥꯍꯩ ꯑꯃꯠꯇꯁꯨ ꯍꯥꯏꯔꯝꯗꯅ ꯑꯩꯉꯣꯟꯗ꯫ ꯅꯪꯗꯤ ꯆꯠꯂꯝꯂꯦ ꯑꯩꯕꯨ ꯉꯥꯏꯔꯝꯗ, ꯋꯥꯍꯩ ꯑꯃꯠꯇꯁꯨ ꯍꯥꯏꯔꯝꯗꯅ ꯑꯩꯉꯣꯟꯗ꯫ ꯃꯤꯀꯨꯞ ꯑꯃꯇꯪ ꯊꯦꯡꯊꯈꯤꯕꯗ ꯑꯩꯅ, ꯃꯤꯀꯨꯞ ꯑꯃꯇꯪ ꯊꯦꯡꯊꯈꯤꯕꯗ ꯑꯩꯅ ꯑꯣꯏꯍꯧꯔꯦ ꯑꯩꯁꯦ꯫ ꯅꯪꯗꯤ ꯀꯥꯏꯅ ꯈꯣꯡꯂꯣꯏ, ꯅꯪꯗꯤ ꯀꯥꯏꯅ ꯈꯣꯡꯂꯣꯏ, ꯑꯣꯏꯍꯧꯔꯦ ꯑꯩꯁꯦ꯫ ꯅꯪꯗꯤ ꯆꯠꯂꯝꯂꯦ꯫ ꯈꯥꯡꯕ ꯉꯝꯈꯤꯗꯦ ꯑꯗꯨꯒꯤ ꯐꯤꯔꯥꯡꯁꯨ꯫ ꯑꯃꯤꯇꯥꯕꯀꯤ ꯃꯩꯔꯤꯅ ꯆꯨꯔꯛꯂꯤ ꯊꯃꯣꯏꯗ꯫ ꯋꯥꯈꯜꯒꯤ ꯕ꯭ꯔꯖꯅ ꯏꯀꯣꯛꯇ ꯇꯥꯔꯛꯈꯤ꯫ ꯅꯣꯛꯂꯝꯕ ꯑꯩꯁꯦ ꯈꯪꯍꯧꯗ ꯀꯞꯂꯛꯈꯤ꯫ ꯃꯤꯒꯤ ꯄꯥꯎꯗꯝꯗ ꯑꯩꯒꯤ ꯊꯃꯣꯏ ꯀꯥꯏꯈꯤ ꯃꯤꯀꯨꯞ ꯑꯃꯇꯪ, ꯊꯦꯡꯊꯈꯤꯕꯗ ꯑꯩꯅ ꯑꯣꯏꯍꯧꯔꯦ ꯑꯩꯁꯦ꯫ ꯅꯪꯒꯤ ꯀꯥꯏꯅ ꯈꯣꯡꯂꯣꯏ, ꯅꯪꯒꯤ ꯀꯥꯏꯅ ꯈꯣꯡꯂꯣꯏ ꯑꯣꯏꯍꯧꯔꯦ ꯑꯩꯁꯦ꯫ ꯅꯪꯗꯤ ꯆꯠꯂꯝꯂꯦ ꯑꯩꯕꯨ ꯉꯥꯏꯔꯝꯗ, ꯋꯥꯍꯩ ꯑꯃꯠꯇ ꯍꯥꯏꯔꯝꯗꯅ ꯑꯩꯉꯣꯟꯗ ꯅꯪꯗꯤ ꯆꯠꯂꯝꯂꯦ꯫ ꯀꯥꯏꯗ ꯊꯤꯅꯤ ꯏꯁꯥꯗ ꯅꯪꯕꯨ ꯀꯥꯎꯕ ꯉꯝꯅꯕ, ꯅꯤꯡꯕꯒꯤ ꯏꯄꯥꯛꯇ ꯇꯥꯎꯗꯨꯅ ꯁꯥꯟꯅꯔꯤꯉꯩ, ꯅꯪꯕꯨ ꯀꯥꯎꯊꯣꯛꯄ ꯃꯤꯀꯨꯞ ꯈꯔꯗꯤ ꯅꯤꯡꯁꯥꯒꯤ ꯅꯤꯡꯁꯥꯒꯤ ꯃꯌꯥꯏ ꯆꯝꯂꯛꯂꯕ ꯃꯇꯝꯗ, ꯅꯤꯡꯁꯤꯡꯕ ꯂꯤꯁꯤꯡꯒꯤ ꯆꯩꯅꯥꯅꯤ ꯈꯥꯡꯂꯤꯕ ꯃꯤꯀꯨꯞ ꯑꯃꯇꯪ, ꯆꯤꯡꯊꯈꯤꯕꯗ ꯑꯩꯅ ꯑꯣꯏꯍꯧꯔꯦ ꯑꯩ꯫ ꯅꯪꯗꯤ ꯀꯥꯏꯅ ꯈꯣꯡꯂꯣꯏ, ꯅꯪꯗꯤ ꯀꯥꯏꯅ ꯈꯣꯡꯂꯣꯏ ꯑꯣꯏꯍꯧꯔꯦ ꯑꯩ꯫ ꯅꯪꯗꯤ ꯆꯠꯂꯝꯂꯦ ꯉꯥꯏꯔꯝꯗ, ꯋꯥꯍꯩ ꯑꯃꯠꯇꯁꯨ ꯍꯥꯏꯔꯝꯗꯅ ꯑꯩꯉꯣꯟꯗ, ꯃꯤꯀꯨꯞ ꯑꯃꯇꯪ ꯊꯦꯡꯊꯈꯤꯕꯗ ꯑꯩꯅ, ꯃꯤꯀꯨꯞ ꯑꯃꯇꯪ ꯊꯦꯡꯊꯈꯤꯕꯗ ꯑꯩꯅ ꯑꯣꯏꯍꯧꯔꯦ ꯑꯩꯁꯦ꯫ ꯅꯪꯗꯤ ꯀꯥꯏꯅ ꯈꯣꯡꯂꯣꯏ, ꯅꯪꯗꯤ ꯀꯥꯏꯅ ꯈꯣꯡꯂꯣꯏ ꯑꯣꯏꯍꯧꯔꯦ ꯑꯩꯁꯦ꯫ ꯅꯪꯗꯤ ꯆꯠꯂꯝꯃꯦ ꯑꯩꯕꯨ ꯉꯥꯏꯔꯝꯗ, ꯋꯥꯍꯩ ꯑꯃꯠꯇꯁꯨ ꯍꯥꯏꯔꯝꯗꯅ ꯑꯩꯉꯣꯟꯗ, ꯅꯪꯗꯤ ꯆꯠꯂꯝꯃꯦ, ꯅꯪꯗꯤ ꯆꯠꯂꯝꯃꯦ꯫ ꯃꯤꯁ, ꯂꯣꯏꯁꯤꯟꯖꯔꯒꯦ꯫ ꯁꯥꯔ, ꯁꯅꯥꯇꯣꯝꯕꯒꯤꯁꯦ ꯂꯥꯎꯗ ꯁ꯭ꯄꯤꯀꯔ ꯊꯥꯗꯣꯛꯄꯤꯕ꯭ꯔꯣ? ꯍꯥ? ꯁꯥꯔ ꯁꯅꯥꯇꯣꯝꯕꯒꯤꯁꯦ ꯂꯥꯎꯗ ꯁ꯭ꯄꯤꯀꯔ ꯊꯥꯗꯣꯛꯄꯤꯕ꯭ꯔꯣ? ꯊꯥꯗꯣꯛꯇꯤꯌꯦ, ꯃꯤꯁ꯫ ꯊꯥꯗꯣꯛꯇꯤꯌꯦ? ꯑꯗꯨꯗꯤ ꯌꯥꯝ ꯅꯨꯡꯉꯥꯏꯖꯔꯦ꯫ ꯊꯥꯒꯠꯆꯔꯤ꯫ ꯍꯥꯏꯅꯤꯡꯉꯥꯏ ꯂꯩꯇꯅ ꯌꯥꯝ ꯐꯖꯕ ꯏꯁꯩ ꯑꯃ ꯈꯨꯗꯣꯜ ꯇꯝꯕꯤꯔꯝꯕ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ Thank you. ꯃꯈꯥ ꯇꯥꯔꯛꯄ ꯀꯣꯂꯔꯗ ꯈꯨꯗꯣꯡꯆꯥꯕ ꯄꯤꯖꯒꯦ꯫ ꯊꯝꯖꯔꯤꯕ ꯅꯝꯕꯔ ꯁ꯭ꯀ꯭ꯔꯤꯟꯗꯁꯨ ꯂꯩꯖꯔꯦ꯫ ꯊꯥꯒꯠꯆꯔꯤ ꯄꯨꯝꯅꯃꯛꯄꯨ꯫ ꯂꯥꯏꯚꯇ ꯂꯩꯕꯤꯔꯤꯕ ꯅꯦꯅꯦ ꯁꯝꯖꯦꯠ ꯁꯥꯕꯝ ꯁꯥꯟꯇꯤ, ꯏꯆꯦ ꯊꯥꯏꯕꯦꯝꯃ ꯅꯥꯃꯩꯔꯥꯛꯄꯝ, ꯏꯆꯦ ꯃꯕꯦꯝ, ꯀꯛꯆꯤꯡꯗꯒꯤ ꯇꯔꯥꯝꯅ ꯑꯣꯛꯆꯔꯤ ꯏꯆꯦ ꯔꯣꯃꯤꯇꯥ ꯁꯅꯥꯁꯝ, ꯊꯧꯔꯝ ꯑꯁꯤꯗ ꯁꯔꯨꯛ ꯌꯥꯕꯤꯕ ꯏꯆꯦ ꯁꯛꯍꯦꯟꯕꯤ ꯌꯨꯝꯅꯥꯝ, ꯇꯔꯥꯝꯅ ꯑꯣꯛꯆꯔꯤ ꯏꯃꯥ ꯏꯕꯦꯝꯍꯜ, ꯈꯣꯟꯖꯦꯜ ꯉꯍꯥꯟꯗꯒꯤ ꯇꯥꯔꯤꯕꯅꯤ, ꯈꯤꯇꯪꯗꯤ ꯐꯔꯛꯑꯕꯅꯤ ꯏꯆꯦ ꯊꯥꯏꯕꯦꯝꯃ꯫ ꯈꯅꯥꯎꯗ ꯂꯣꯛ ꯊꯨꯡꯕꯗꯤ ꯅꯠꯇꯦ, ꯈꯅꯥꯎꯗ ꯈꯣꯟ ꯁꯤꯕ ꯍꯥꯏꯇꯥꯔꯦ, ꯐꯥꯖꯤꯜꯂꯛꯄꯗꯣ ꯑꯗꯨ ꯑꯣꯏꯕ꯫ ꯊꯥꯒꯠꯆꯔꯤ ꯍꯥꯏꯅꯤꯡꯉꯥꯏ ꯂꯩꯇꯅ꯫ ꯃꯦꯗꯥꯝ ꯄꯥꯛꯄꯤ ꯂꯩꯃꯄꯣꯛꯄꯝ ꯇꯔꯥꯝꯅ ꯑꯣꯛꯆꯔꯤ꯫ ꯊꯧꯔꯝ ꯑꯁꯤꯗ ꯁꯔꯨꯛ ꯌꯥꯕꯤꯔꯛꯄ ꯐꯦꯁꯕꯨꯛ ꯄꯦꯖꯇ ꯂꯩꯕꯤꯔꯤꯕꯁꯤꯡꯕꯨꯁꯨ ꯇꯔꯥꯝꯅ ꯑꯣꯛꯆꯔꯤ꯫ ꯃꯈꯥ ꯇꯥꯔꯛꯄ ꯀꯣꯂꯔ ꯂꯧꯈꯠꯆꯒꯦ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡ ꯂꯩꯐꯝ ꯍꯥꯏꯕꯤꯌꯨ꯫ ꯂꯩꯁꯥꯡꯊꯦꯝ ꯕꯤꯗ꯭ꯌꯥꯔꯥꯅꯤ, ꯃꯦꯗꯥꯝ꯫ ꯂꯩꯁꯥꯡꯊꯦꯝ ꯕꯤꯗ꯭ꯌꯥꯔꯥꯅꯤ, ꯀꯔꯤ ꯂꯝꯗꯒꯤꯅꯣ? ꯊꯧꯕꯥꯜ ꯂꯩꯁꯥꯡꯊꯦꯝꯗꯒꯤꯅꯤ꯫ ꯊꯧꯕꯥꯜ ꯂꯩꯁꯥꯡꯊꯦꯝꯗꯒꯤ꯫ ꯀꯔꯤ ꯏꯁꯩ ꯁꯛꯄꯤꯒꯗꯣꯏꯅꯣ? ꯐꯤ ꯁꯥꯖꯔꯤ, ꯃꯦꯗꯥꯝ꯫ ꯐꯤ ꯁꯥꯔꯤ꯫ ꯑꯩ ꯀꯔꯤ ꯏꯁꯩ ꯁꯛꯄꯤꯗꯣꯏꯅꯣ ꯍꯥꯏꯕ? ꯀꯔꯤ ꯐꯤꯅꯣ ꯁꯥꯔꯤꯁꯤꯕꯣ? ꯐꯤ, ꯃꯣꯏꯔꯥꯡ ꯐꯤ ꯁꯥꯔꯤꯌꯦ꯫ ꯀꯔꯤꯅ ꯍꯛꯀꯦ? ꯋꯥꯟ ꯄ꯭ꯂꯥꯏ ꯃꯌꯨꯡ ꯀꯥꯔꯒ ꯂꯤꯅꯤꯟ ꯐꯦꯟꯕꯗꯣ꯫ ꯑꯗꯣ ꯀꯩ ꯃꯆꯨꯅꯣ? ꯉꯥ ꯊꯣꯡ ꯃꯆꯨꯗ ꯑꯩꯈꯣꯏ ꯍꯤꯒꯣꯛ ꯍꯥꯏꯇꯥꯔꯦ, ꯍꯤꯒꯣꯛ ꯃꯆꯨꯅ ꯃꯄꯥꯟ ꯀꯣꯠꯄ꯫ ꯌꯥꯝ ꯐꯖꯔꯝꯗꯧ ꯃꯥꯜꯂꯤ꯫ ꯐꯖꯩ, ꯃꯦꯗꯥꯝ꯫ ꯑꯗꯣ ꯀꯩ ꯑꯩꯅ ꯏꯁꯩ ꯁꯥꯗꯣꯏꯔꯥ ꯈꯟ ꯌꯥꯝ ꯐꯖꯩ꯫ ꯀꯔꯤ ꯏꯁꯩ ꯂꯥꯟꯊꯣꯛꯄꯤꯒꯗꯣꯏꯅꯣ? ꯉꯁꯤ ꯑꯁ, ꯏꯁꯩ ꯃꯇꯦꯛꯇ ꯉꯁꯤꯁꯦ ꯄꯥꯈꯠꯄꯗꯧꯅꯁꯨ ꯇꯧꯋꯤ, ꯑꯃꯨꯛꯇꯁꯨ ꯐꯪꯗꯦ ꯏꯁꯩ ꯁꯛꯅꯕꯤꯁꯦ, ꯉꯁꯤꯅ ꯑꯍꯥꯟꯕꯅꯤ꯫ ꯏꯁꯥꯁꯦ ꯊꯛꯀꯠꯄꯣꯏ ꯄꯥꯈꯠꯄꯣꯏ ꯀꯩꯅꯣꯝ ꯇꯧꯗꯣꯏ, ꯍꯔꯥꯎꯕꯣꯏ ꯀꯩꯕꯣꯏ꯫ ꯍꯧꯕꯤꯔꯣ꯫ ꯑꯕꯤꯔ ꯈꯥꯟ ꯐꯤꯂꯝꯗꯒꯤ ꯃꯇꯦꯛ ꯑꯃꯇꯪ ꯁꯛꯆꯔꯒꯦ, ꯃꯦꯗꯥꯝ꯫ ꯍꯧꯖꯔꯒꯦ, ꯃꯦꯗꯥꯝ꯫ ꯍꯧꯕꯤꯔꯣ꯫ ꯂꯩꯁꯛ ꯂꯩꯆꯨ ꯍꯦꯟꯕꯤ ꯂꯩꯔꯥꯡꯒꯤ ꯅꯨꯡꯁꯤꯕ ꯂꯩꯅꯝ ꯇꯤꯟꯈꯔꯦ ꯉꯁꯤꯗꯤ ꯈꯪꯍꯧꯗ, ꯃꯉꯥꯎ ꯊꯤꯔꯕ ꯊꯃꯣꯏ ꯅꯨꯡꯁꯤꯗ꯫ ꯍꯥ, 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 ꯑꯩꯇꯒꯤ ꯑꯣꯏꯖꯒꯦ ꯈꯟꯖꯔꯤꯕꯅꯤ, ꯄꯨꯟꯁꯤꯒꯤ ꯄꯥꯃꯦꯟ ꯐꯩꯔꯥꯊꯛꯇ ꯄꯤꯕꯤꯌꯨ ꯄꯨꯟꯁꯤꯒꯤ ꯀꯥꯏꯗꯣꯡꯐꯝ, ꯃꯉꯥꯎ ꯊꯤꯔꯕꯤ ꯊꯃꯣꯏ ꯅꯨꯡꯁꯤ꯫ ꯍꯥ, ꯍꯥ, ꯍꯥ꯫ ꯂꯩꯁꯛ ꯂꯩꯁꯨ ꯍꯦꯟꯕꯤ ꯂꯩꯔꯥꯡꯒꯤ ꯅꯨꯡꯁꯤꯕ ꯂꯩꯅꯝ ꯏꯟꯈꯔꯦ ꯉꯁꯤꯗꯤ ꯈꯪꯍꯧꯗ, ꯃꯉꯥꯎ ꯊꯤꯔꯕꯤ ꯊꯃꯣꯏ ꯅꯨꯡꯁꯤꯗ꯫ ꯁ꯭ꯋꯥꯏꯗ ꯁꯤ ꯃꯇꯦꯛꯁꯤ ꯑꯃ ꯁꯛꯑ ꯂꯣꯏꯖꯔꯒꯦ, ꯃꯦꯗꯥꯝ꯫ ꯊꯥꯒꯠꯆꯔꯤ꯫ ꯏꯁꯩ ꯌꯥꯝ ꯐꯖꯕ ꯑꯕꯤꯔ ꯈꯥꯟ ꯐꯤꯂꯝꯗꯒꯤ ꯏꯁꯩ ꯆꯤꯇ꯭ꯔꯥ ꯄꯥꯉꯝꯕꯝꯅ ꯁꯛꯄ ꯏꯁꯩ ꯈꯨꯗꯣꯜ ꯇꯝꯕꯤꯔꯝꯕ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯈꯥ ꯇꯥꯔꯛꯄ ꯀꯣꯂꯔꯗ ꯈꯨꯗꯣꯡꯆꯥꯕ ꯄꯤꯖꯒꯦ꯫ ꯑꯗꯨꯒ ꯀꯣꯜ ꯐꯪꯈ꯭ꯔꯕꯁꯤꯡꯅ ꯑꯩꯅ ꯍꯥꯏꯖꯕꯗꯣ ꯅꯨꯃꯤꯠ ꯅꯤꯅꯤ ꯍꯨꯝꯅꯤ ꯂꯦꯞꯄꯤꯔꯒ ꯁꯔꯨꯛ ꯌꯥꯕꯤꯌꯨ ꯍꯥꯏꯗꯅ ꯑꯩꯅ ꯍꯥꯏꯖꯕꯗꯣ꯫ ꯍꯜꯂꯣ꯫ ꯍꯜꯂꯣ꯫ ꯃꯤꯡ ꯂꯩꯐꯝ ꯍꯥꯏꯕꯤꯌꯨ꯫ ꯋꯥꯏꯈꯣꯡ ꯃꯃꯥꯡ ꯂꯩꯀꯥꯏꯗꯒꯤ ꯂꯥꯡꯕꯝ ꯅꯅꯥꯎꯅꯤ, ꯃꯤꯁ꯫ ꯃꯦꯗꯥꯝꯁꯦ ꯉꯁꯤꯒ ꯅꯨꯃꯤꯠ ꯀꯌꯥꯅꯤꯗꯤ ꯁꯨꯔꯦ ꯀꯣꯜ ꯐꯪꯗꯕ? ꯅꯨꯃꯤꯠ ꯅꯤꯅꯤ ꯁꯨꯈ꯭ꯔꯦ꯫ ꯉꯁꯤꯒ ꯍꯨꯝꯅꯤ ꯑꯣꯏꯕ꯫ ꯉꯁꯤ ꯍꯨꯝꯅꯤ꯫ ꯍꯣꯏ, ꯑꯗꯨꯃꯥꯏꯅ ꯇꯧꯔꯒꯀꯣ, ꯅꯨꯃꯤꯠ ꯅꯤꯅꯤ ꯍꯨꯝꯅꯤ ꯂꯦꯞꯄꯤꯔꯒ ꯁꯔꯨꯛ ꯌꯥꯕꯤꯌꯨ, ꯑꯄꯥꯝꯕ ꯄ꯭ꯔꯣꯒ꯭ꯔꯥꯝ ꯈꯜꯂꯒꯀꯣ꯫ ꯅꯣꯡꯃꯗꯨꯃ ꯄ꯭ꯔꯣꯒ꯭ꯔꯥꯝ ꯁꯔꯨꯛ ꯌꯥꯈ꯭ꯔ ꯇꯥꯔꯒꯗꯤ, ꯑꯌꯨꯛꯇ ꯑꯣꯏꯔꯣ, ꯅꯨꯡꯊꯤꯜꯗ ꯑꯣꯏꯔꯣ, ꯅꯨꯡꯗꯥꯡꯗ ꯑꯣꯏꯔꯣ, ꯑꯃꯨꯛꯇꯪ ꯌꯥꯈ꯭ꯔꯒꯗꯤ ꯅꯨꯃꯤꯠꯇꯨꯃ ꯂꯦꯞꯄꯤꯕ꯫ ꯑꯗꯨꯒ ꯅꯨꯃꯤꯠ ꯅꯤꯅꯤ ꯍꯨꯝꯅꯤ ꯑꯃꯒ ꯂꯦꯞꯊꯣꯛꯄꯤꯔꯒ, ꯅꯨꯃꯤꯠ ꯅꯤꯅꯤ ꯍꯨꯝꯅꯤ ꯁꯨꯕꯗꯨꯗ ꯑꯗꯨꯝ ꯇꯧꯕꯤꯕ, ꯑꯄꯥꯝꯕ ꯄ꯭ꯔꯣꯒ꯭ꯔꯥꯝꯗ ꯑꯗꯨꯝ ꯁꯔꯨꯛ ꯌꯥꯕꯤꯕ꯫ ꯍꯧꯖꯤꯛ ꯌꯥꯈ꯭ꯔꯕꯅꯤꯅ ꯍꯣꯔꯦꯟ ꯅꯨꯡꯗꯥꯡ ꯌꯥꯕꯤꯗꯕ, ꯃꯌꯥꯝꯗ ꯆꯥꯟꯁ ꯄꯤꯔꯤꯅꯤꯀꯣ꯫ ꯍꯣꯏ, ꯍꯣꯏ꯫ ꯋꯥꯔꯧꯕꯤꯔꯣꯏ, ꯃꯌꯥꯝ ꯄꯨꯝꯅꯃꯛꯁꯨ ꯁꯤꯁꯦ ꯑꯁꯨꯝ ꯏꯟꯅ ꯆꯠꯃꯤꯟꯅꯁꯦ ꯍꯥꯏꯇꯥꯔꯦ꯫ ꯂꯣꯏꯅ ꯌꯥꯎꯅꯤꯡꯉꯤ ꯉꯥꯛꯇꯅꯤꯅ꯫ ꯌꯥꯎꯅꯤꯡꯉꯤ ꯉꯥꯛꯇꯅꯤ꯫ ꯐꯪꯗꯦ, ꯐꯪꯗꯦ ꯍꯥꯏꯕꯗꯨ ꯅꯨꯡꯉꯥꯏꯖꯗꯦꯕꯀꯣ꯫ ꯑꯗꯨꯅ ꯃꯦꯗꯥꯝ ꯅꯅꯥꯎ ꯀꯔꯤ ꯏꯁꯩ ꯁꯛꯄꯤꯒꯗꯣꯏꯅꯣ? ꯀꯨꯟꯖ ꯕꯤꯍꯥꯔꯤꯒꯤ ꯑꯝꯇ ꯁꯛꯆꯔꯛꯀꯦ꯫ ꯍꯧꯕꯤꯔꯣ꯫ ꯄꯨꯟꯁꯤꯁꯤꯅ ꯑꯍꯥꯟꯕ ꯃꯪꯐꯥꯎꯅꯔꯛꯄ ꯃꯤꯀꯨꯞꯇ, ꯉꯥꯏꯗꯨꯅ ꯂꯩꯔꯝꯃꯤ꯫ ꯁꯥꯟꯇꯤꯒꯤ ꯌꯦꯛꯅꯕ ꯀꯌꯥ ꯀꯌꯥ ꯃꯥꯂꯦꯝꯁꯤꯗ, ꯄꯨꯟꯁꯤꯁꯤꯅ ꯑꯍꯥꯟꯕ ꯃꯪꯐꯥꯎꯅꯔꯛꯄ ꯃꯤꯀꯨꯞꯇ ꯉꯥꯏꯗꯨꯅ ꯂꯩꯔꯝꯃꯤ꯫ ꯁꯥꯟꯇꯤꯒꯤ ꯌꯦꯛꯅꯕ ꯀꯌꯥ ꯀꯌꯥ ꯃꯥꯂꯦꯝꯁꯤꯗ, ꯊꯤꯖꯔꯣꯏ ꯑꯩꯍꯥꯛꯁꯨ ꯁꯥꯟꯇꯤꯒꯤ ꯍꯧꯔꯛꯐꯝ ꯀꯗꯥꯏꯗꯅꯣ? ꯑꯗꯨꯕꯨ ꯃꯥꯡꯈꯤ ꯑꯗꯨꯃꯛ ꯑꯃꯝꯕ ꯃꯩꯈꯨꯂꯛꯇ ꯃꯍꯥꯛꯇꯤ꯫ ꯄꯨꯟꯁꯤꯁꯤꯅ ꯑꯍꯥꯟꯕ꯫ ꯍꯜꯂꯣ꯫ ꯑꯆꯨꯝ ꯑꯔꯥꯜ ꯈꯪꯅꯗ꯭ꯔꯕ, ꯑꯁꯣꯜ ꯑꯅꯥ ꯊꯤꯅꯗ꯭ꯔꯕ, ꯉꯁꯤꯒꯤ ꯃꯥꯂꯦꯝꯁꯤꯗ ꯍꯤꯡꯂꯤꯕ ꯄꯨꯟꯁꯤꯁꯦ ꯀꯔꯤꯒꯤꯗꯃꯛꯇꯅꯣ? ꯑꯆꯨꯝ ꯑꯔꯥꯜ ꯈꯪꯅꯗ꯭ꯔꯕ, ꯑꯁꯣꯜ ꯑꯅꯥ ꯊꯤꯅꯗ꯭ꯔꯕ, ꯉꯁꯤꯒꯤ ꯃꯥꯂꯦꯝꯁꯤꯗ ꯍꯤꯡꯂꯤꯕ ꯄꯨꯟꯁꯤꯁꯦ ꯀꯔꯤꯒꯤꯗꯃꯛꯇꯅꯣ? ꯂꯥꯛꯈꯤꯕꯅꯤ ꯃꯥꯂꯦꯝꯁꯤꯗ ꯄꯤꯛꯂ ꯊꯋꯥꯏꯁꯤꯅ ꯑꯥꯁꯥ ꯀꯌꯥ ꯄꯨꯗꯨꯅ, ꯅꯣꯡꯃꯗꯤ ꯁꯣꯏꯗꯅ ꯁꯥꯟꯇꯤꯒꯤ ꯂꯩꯀꯣꯜ ꯑꯣꯏꯍꯜꯂꯅꯤ ꯈꯟ꯫ ꯂꯥꯛꯈꯤꯗꯔꯦ ꯅꯣꯡꯃꯇꯁꯨ, ꯈꯤꯛꯂꯛꯈꯤꯗ꯭ꯔꯦ ꯁꯥꯟꯇꯤꯒꯤ ꯏꯔꯤꯜ ꯂꯩꯀꯣꯜꯁꯤꯗ꯫ ꯄꯨꯟꯁꯤꯁꯤꯅ ꯑꯍꯥꯟꯕ ꯃꯪꯐꯥꯎꯅꯔꯛꯄ ꯃꯤꯀꯨꯞꯇ ꯉꯥꯏꯗꯨꯅ ꯂꯩꯔꯝꯃꯤ ꯁꯥꯟꯇꯤꯒꯤ ꯌꯦꯛꯅꯕ ꯀꯌꯥ ꯀꯌꯥ ꯃꯥꯂꯦꯝꯁꯤꯗ꯫ ꯁꯛꯈꯪꯗ꯭ꯔꯕ ꯇꯨꯡꯂꯝꯆꯠꯅ ꯂꯦꯞꯂꯔꯦ ꯏꯃꯥꯡꯗ ꯂꯦꯞꯂꯔꯦ꯫ ꯑꯀꯤꯕ ꯁꯛꯂꯣꯟ ꯀꯌꯥ, ꯁꯛꯂꯣꯟ ꯀꯌꯥꯕꯨ ꯄꯨꯔꯗꯨꯅ ꯂꯥꯛꯀꯗꯔ ꯉꯥꯏꯖꯕ ꯑꯋꯥꯕ, ꯑꯋꯥꯕ ꯀꯌꯥ ꯀꯥꯎꯊꯣꯛꯇꯨꯅ꯫ ꯃꯣꯃꯣꯟꯇ ꯅꯣꯛꯆꯕꯤ ꯁꯥꯟꯇꯤꯒꯤ ꯂꯥꯏꯔꯦꯝꯕꯤ ꯊꯃꯣꯏꯁꯤꯅ, ꯑꯗꯨꯕꯨ ꯂꯥꯛꯈꯤꯗꯔꯦ, ꯈꯤꯛꯂꯛꯈꯤꯗ꯭ꯔꯦ ꯁꯥꯟꯇꯤꯒꯤ ꯏꯔꯤꯛ ꯑꯃ ꯅꯣꯡꯃꯇꯁꯨ꯫ ꯄꯨꯟꯁꯤꯁꯤꯅ ꯑꯍꯥꯟꯕ ꯃꯪꯐꯥꯎꯅꯔꯛꯄ ꯃꯤꯀꯨꯞꯇ ꯉꯥꯏꯗꯨꯅ ꯂꯩꯔꯝꯃꯤ ꯁꯥꯟꯇꯤꯒꯤ ꯌꯦꯛꯅꯕ ꯀꯌꯥ ꯀꯌꯥ ꯃꯥꯂꯦꯝꯁꯤꯗ꯫ ꯂꯣꯏꯖꯔꯒꯦ, ꯃꯤꯁ꯫ ꯊꯥꯒꯠꯆꯔꯤ꯫ ꯌꯥꯝ ꯐꯖꯕ ꯏꯁꯩ ꯈꯨꯗꯣꯜ ꯇꯝꯕꯤꯔꯝꯕ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯈꯥ ꯇꯥꯔꯛꯄ ꯀꯣꯂꯔꯗ ꯈꯨꯗꯣꯡꯆꯥꯕ ꯄꯤꯖꯒꯦ꯫ ꯊꯝꯖꯔꯤꯕ ꯅꯝꯕꯔ 7005707808 ꯍꯥꯏꯔꯤꯕ ꯅꯝꯕꯔ ꯑꯁꯤꯗ ꯀꯣꯜ ꯇꯧꯕꯤꯌꯨ꯫ ꯏꯕꯣꯝꯆꯥ ꯇꯔꯥꯝꯅ ꯑꯣꯛꯆꯔꯤ꯫ ꯀꯨꯏꯔꯦꯗꯀꯣ, ꯆꯍꯤ 2 ꯐꯥꯔꯦ ꯏꯁꯩ ꯁꯛꯄ ꯐꯪꯗꯕ ꯍꯥꯏꯌꯦ ꯁꯥꯔ ꯏꯕꯣꯝꯆꯥ꯫ ꯑꯃꯨꯛꯇꯪ ꯇ꯭ꯔꯥꯏ ꯇꯧꯕꯤꯌꯨ꯫ ꯑꯁꯤꯗꯒꯤꯗꯤ ꯑꯩꯈꯣꯏꯅ ꯊꯝꯖꯔꯤꯕ ꯊꯧꯔꯝꯁꯦ ꯁꯨꯃꯥꯏꯅ ꯊꯝꯖꯔꯦ꯫ ꯉꯁꯤꯒꯤ ꯀꯔꯤꯒꯨꯝꯕ ꯑꯌꯨꯛꯇ ꯊꯧꯔꯝ ꯑꯃ ꯁꯔꯨꯛ ꯌꯥꯈ꯭ꯔꯒꯗꯤ ꯃꯈꯥ ꯇꯥꯔꯛꯄ ꯊꯧꯔꯝꯗ ꯁꯔꯨꯛ ꯌꯥꯗꯕ ꯅꯨꯃꯤꯠꯇꯨ ꯑꯃꯀꯣ, ꯑꯗꯨꯒ ꯅꯨꯃꯤꯠ ꯅꯤꯅꯤ ꯍꯨꯝꯅꯤ ꯁꯨꯔꯀꯥꯟꯗ ꯑꯃꯨꯛ ꯁꯔꯨꯛ ꯌꯥꯕꯤꯕ, ꯁꯨꯃꯥꯏꯅ ꯇꯧꯔꯒ ꯑꯄꯥꯝꯕ ꯄ꯭ꯔꯣꯒ꯭ꯔꯥꯝ ꯈꯜꯂꯒ, ꯑꯗꯨ ꯑꯣꯏꯇꯥꯔꯒꯗꯤ ꯍꯥꯏꯔꯤꯕ ꯁꯨꯃꯥꯏꯅ ꯅꯤꯌꯣꯝꯁꯦ ꯇꯧꯔꯒꯗꯤ ꯐꯪꯗꯦ ꯍꯥꯏꯔꯤꯕ ꯀꯣꯂꯔꯁꯤꯡꯁꯨ ꯂꯣꯏꯅ ꯐꯪꯒꯅꯤꯅ ꯑꯩꯅ ꯈꯟꯖꯩ꯫ ꯃꯌꯥꯝꯁꯨ ꯍꯥꯏꯔꯤꯕ ꯅꯤꯌꯣꯝꯁꯤ ꯏꯟꯗꯨꯅ ꯆꯠꯃꯤꯟꯅꯁꯤ꯫ ꯁꯥꯔ ꯏꯕꯣꯝꯆꯥ, ꯇ꯭ꯔꯥꯏ ꯇꯧꯕꯤꯌꯨ꯫ ꯊꯥꯒꯠꯆꯔꯤ ꯄꯨꯝꯅꯃꯛꯄꯨ꯫ ꯁꯥꯔ ꯔꯟꯕꯤꯔ ꯋꯥꯡꯈꯦꯝ ꯇꯔꯥꯝꯅ ꯑꯣꯛꯆꯔꯤ꯫ ꯃꯉꯥꯜ ꯒꯨꯔꯨꯃꯌꯨꯝ CKSH ꯔꯦꯅꯨꯕ꯭ꯂꯥ ꯃꯦꯗꯥꯝꯕꯨꯁꯨ ꯇꯔꯥꯝꯅ ꯑꯣꯛꯆꯔꯤ꯫ ꯊꯥꯒꯠꯆꯔꯤ꯫ ꯃꯈꯥ ꯇꯥꯔꯛꯄ ꯀꯣꯂꯔ ꯂꯧꯈꯠꯆꯒꯦ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡ ꯂꯩꯐꯝ ꯍꯥꯏꯕꯤꯌꯨ꯫ ꯀꯥꯟꯆꯤꯄꯨꯔꯗꯩ ꯆꯤꯆꯦ ꯖꯤꯕꯣꯂꯇꯥ꯫ ꯆꯦ ꯖꯤꯕꯣꯂꯇꯥ, ꯇꯔꯥꯝꯅ ꯑꯣꯛꯆꯔꯤ꯫ ꯀꯔꯤ ꯏꯁꯩ? ꯋꯥꯔꯤ ꯁꯥꯟꯅꯗꯕꯁꯨ ꯀꯨꯏꯔꯦ꯫ ꯀꯔꯤ ꯏꯁꯩ ꯁꯛꯄꯤꯒꯗꯣꯏꯅꯣ? ꯏꯁꯩ ꯁꯛꯄꯤꯗꯨꯕꯨꯗꯤ ꯀꯥꯎꯈ꯭ꯔꯦꯕꯀꯣ꯫ ꯍꯥꯏꯅꯤꯡꯕ ꯀꯌꯥꯁꯨ ꯍꯥꯏꯖꯕ ꯉꯝꯗꯦ ꯇꯧꯕꯗꯣ꯫ ꯍꯧꯕꯤꯔꯣ꯫ ꯍꯧꯔꯒꯦꯀꯣ꯫ ꯍꯥꯏꯅꯤꯡꯕ ꯀꯌꯥꯁꯨ ꯍꯥꯏꯖꯕ ꯉꯝꯗꯦ, ꯏꯆꯤꯜꯁꯤꯅ ꯌꯦꯡꯅꯤꯡꯕ ꯆꯤꯡꯗꯨꯁꯨ ꯌꯦꯡꯕ ꯐꯪꯗꯦ, ꯏꯆꯤꯜꯁꯤꯅ ꯅꯨꯡꯁꯤꯕ ꯃꯒ ꯍꯜꯂꯣ꯫ ꯅꯔꯝꯗꯥꯏ ꯃꯤꯀꯨꯞꯇ ꯍꯥꯏꯅꯤꯡꯕ ꯀꯌꯥꯁꯨ ꯍꯥꯏꯖꯕ ꯉꯝꯗꯦ, ꯏꯆꯤꯜꯁꯤ ꯄꯥꯝꯃꯨꯅ ꯅꯥꯛꯇ ꯆꯠꯁꯤ ꯉꯝꯗꯦ, ꯏꯗꯣꯝ ꯍꯤꯡꯉꯣꯡꯁꯤ ꯀꯔꯝ ꯂꯦꯜꯍꯧꯅꯤ? ꯄꯥꯝꯃꯨꯅ ꯅꯥꯛꯇ ꯆꯠꯁꯤ ꯆꯠ ꯉꯝꯗꯦ, ꯏꯗꯣꯝ ꯍꯤꯡꯉꯣꯡꯁꯤ ꯀꯔꯝ ꯂꯦꯜꯍꯧꯅꯤ? ꯅꯍꯥꯛ ꯌꯥꯎꯗꯅ ꯍꯤꯡꯕ ꯄꯨꯟꯁꯤꯗꯤ ꯊꯋꯥꯏ ꯌꯥꯎꯗ꯭ꯔꯕ ꯍꯛꯆꯥꯡ ꯄꯣꯂꯥꯡꯅꯤ꯫ ꯇꯥꯛꯄꯤꯔꯝꯃꯨꯅꯦ ꯅꯨꯡꯁꯤꯕ ꯅꯍꯥꯛꯅ ꯀꯥꯏꯅꯔꯒ ꯋꯥꯗꯕ ꯄꯥꯝꯕꯩ ꯑꯃꯇꯪꯗꯤ ꯍꯥꯏꯅꯤꯡꯕ ꯀꯌꯥꯁꯨ ꯍꯥꯏꯖꯕ ꯉꯝꯗꯦ ꯏꯆꯤꯜꯁꯤꯅ ꯌꯦꯡꯅꯤꯡꯕ ꯆꯤꯡꯅꯨꯁꯨ ꯌꯦꯡꯖꯕ ꯐꯪꯗꯦ ꯏꯃꯤꯠꯁꯤꯅ꯫ ꯈꯣꯡꯗꯣꯜ ꯂꯩꯆꯤꯜꯒꯨꯝ ꯂꯥꯛꯆꯅꯤꯡꯕꯅꯤ꯫ ꯅꯣꯡꯃ ꯍꯜꯂꯛꯈꯣ ꯅꯨꯡꯁꯤꯕ ꯂꯝꯗꯝꯗ, ꯇꯥꯏꯕꯪ ꯋꯥꯡꯃꯗ ꯆꯠꯂꯝꯕ ꯊꯣꯛꯂꯝꯂꯕ, ꯉꯥꯏꯖꯔꯝꯒꯦ ꯅꯪꯇꯕꯨ ꯃꯣꯡꯐꯝꯒꯤ ꯂꯃꯥꯏꯗ꯫ ꯍꯥꯏꯅꯤꯡꯕ ꯀꯌꯥꯁꯨ ꯍꯥꯏꯖꯕ ꯉꯝꯗꯦ ꯏꯆꯤꯜꯁꯤꯡꯅ꯫ ꯌꯦꯡꯅꯤꯡꯕ ꯆꯤꯡꯂꯨꯁꯨ ꯌꯦꯡꯖꯕ ꯐꯪꯗꯦ ꯏꯃꯤꯠꯁꯤꯅ꯫ ꯅꯨꯡꯁꯤꯕ ꯅꯪꯒ ꯀꯥꯏꯅꯔꯝꯗꯥꯏ ꯅꯨꯃꯤꯠꯁꯤꯗ ꯊꯋꯥꯏꯒ ꯍꯛꯆꯥꯡꯒ ꯁꯦꯠꯅꯔꯝꯗꯥꯏ ꯃꯤꯀꯨꯞꯇ ꯍꯥꯏꯅꯤꯡꯕ ꯀꯌꯥꯁꯨ ꯍꯥꯏꯖꯕ ꯉꯝꯗꯦ ꯏꯆꯤꯜꯁꯤꯅ, ꯏꯆꯤꯜꯁꯤꯅ꯫ Thank you. ꯅꯍꯥꯛ ꯂꯣꯏꯖꯔꯒꯦ꯫ ꯊꯥꯒꯠꯆꯔꯤ, ꯊꯧꯔꯝ ꯑꯁꯤꯗ ꯁꯔꯨꯛ ꯌꯥꯕꯤꯔꯛꯄ ꯏꯆꯦ ꯖꯤꯕꯂꯇꯥ, ꯌꯥꯝ ꯅꯨꯡꯁꯤꯕ ꯏꯁꯩ ꯑꯃꯁꯨ ꯈꯨꯗꯣꯜ ꯇꯝꯕꯤꯔꯝꯃꯤ꯫ ꯃꯈꯥ ꯇꯥꯔꯛꯄ ꯀꯣꯂꯔꯗ ꯈꯨꯗꯣꯡꯆꯥꯕ ꯄꯤꯖꯒꯦ꯫ ꯊꯝꯖꯔꯤꯕ ꯅꯝꯕꯔ 7005707808꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡ ꯂꯩꯐꯝ ꯍꯥꯏꯕꯤꯌꯨ꯫ ꯑꯣ, ꯏꯆꯥ ꯏꯕꯦꯝꯃ꯫ ꯍꯥꯎ꯫ ꯃꯤꯡ ꯂꯩꯐꯝ ꯑꯝꯇꯪ ꯍꯥꯏꯕꯤꯌꯨ꯫ ꯃꯤꯡꯂꯣ? ꯑꯣ, ꯈꯣꯡꯖꯥꯡꯒꯤ ꯅꯃꯥꯃꯨꯕꯤ꯫ ꯏꯃꯥꯃꯨꯕꯤ, ꯀꯔꯤ ꯏꯁꯩ ꯁꯛꯀꯗꯣꯏꯅꯣ? ꯍꯥ? ꯀꯔꯤ ꯏꯁꯩ ꯁꯛꯇꯣꯏꯅꯣ? ꯑꯁ, ꯈꯪꯗꯦꯗ, ꯏꯆꯥꯁꯤꯡꯒꯤ ꯄ꯭ꯔꯣꯒ꯭ꯔꯥꯝꯁꯤ ꯍꯦꯛꯇ ꯌꯥꯎꯅꯤꯡꯉꯛꯄ, ꯍꯩꯗꯤ ꯍꯩꯇꯕ꯫ ꯀꯔꯤ ꯏꯁꯩꯅꯣ ꯈꯪꯗꯦ, ꯍꯩꯕ ꯍꯩꯇꯕ ꯑꯝꯇꯪ ꯉꯥꯡꯉꯛꯑꯒꯦ꯫ ꯍꯣꯏ, ꯍꯣꯏ, ꯍꯧꯕꯤꯔꯣ꯫ ꯍꯧꯕ ꯌꯥꯔꯕꯣ? ꯌꯥꯔꯦ꯫ ꯌꯥꯔꯦ? ꯍꯧꯔꯛꯑꯒꯦ꯫ ꯍꯣꯏ, ꯍꯣꯏ꯫ ꯀꯨꯝꯑꯣꯜ ꯑꯃ ꯂꯥꯛꯄꯁꯤꯗ ꯈꯨꯗꯣꯟꯁꯤꯃ ꯇꯝꯂꯝꯒꯦ꯫ ꯀꯨꯝꯑꯣꯜ ꯑꯃ ꯂꯥꯛꯄꯁꯤꯗ ꯈꯨꯗꯣꯟꯁꯤꯃ ꯇꯝꯂꯝꯒꯦ꯫ ꯅꯨꯡꯁꯤꯕꯤ ꯅꯪꯅ ꯄꯥꯝꯖꯗꯕ ꯋꯥꯍꯩ ꯑꯃ ꯍꯥꯏꯔꯔꯣꯏ꯫ ꯅꯨꯡꯁꯤꯕꯤ ꯅꯪꯅ ꯄꯥꯝꯖꯗꯕ ꯋꯥꯍꯩ ꯑꯃ ꯍꯥꯏꯔꯔꯣꯏ꯫ ꯃꯁꯤ ꯃꯇꯝꯗꯤ ꯍꯥꯏꯔꯝꯂꯒꯦ, ꯃꯁꯤ ꯃꯇꯝꯗꯤ ꯍꯥꯏꯔꯝꯂꯒꯦ, ꯅꯨꯡꯉꯥꯏꯅ ꯂꯦꯜꯂꯨ ꯅꯪꯒꯤ ꯄꯨꯟꯁꯤꯗ꯫ ꯀꯨꯝꯑꯣꯜ ꯑꯃ ꯂꯥꯛꯄꯁꯤꯗ ꯈꯨꯗꯣꯟꯁꯤꯃ ꯇꯝꯂꯝꯒꯦ, ꯈꯨꯗꯣꯟꯁꯤꯃ ꯇꯝꯂꯝꯒꯦ꯫ ꯑꯣ, ꯏꯕꯦꯝꯃ, ꯀꯥꯎꯈ꯭ꯔꯦ꯫ ꯊꯥꯒꯠꯆꯔꯤ ꯏꯃꯥ꯫ ꯏꯁꯩ ꯐꯖꯕ ꯀꯨꯝꯑꯣꯟꯁꯤꯅ ꯂꯥꯛꯄꯁꯤꯗ ꯈꯨꯗꯣꯜ ꯇꯝꯕꯤꯔꯝꯕ ꯍꯥꯏꯅꯤꯡꯉꯥꯏ ꯂꯩꯇꯅ ꯊꯥꯒꯠꯆꯔꯤ꯫ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯂꯥꯏꯚꯇ ꯂꯩꯕꯤꯔꯤꯕ ꯑꯔꯨꯟ ꯕꯣꯏꯅꯥꯎ, ꯇꯔꯥꯝꯅ ꯑꯣꯛꯆꯔꯤ, ꯑꯩꯁꯨ ꯀꯣꯜ ꯇ꯭ꯔꯥꯏ ꯇꯧꯔꯤ ꯍꯥꯏꯕꯤꯔꯛꯑꯦ꯫ ꯇꯧꯕꯤꯌꯨ, ꯀꯣꯜ ꯇ꯭ꯔꯥꯏ ꯇꯧꯕꯤꯌꯨ꯫ ꯊꯥꯒꯠꯆꯔꯤ ꯄꯨꯝꯅꯃꯛꯄꯨ꯫ ꯊꯥꯡꯖꯝ ꯀꯤꯔꯟꯕꯂꯥ, ꯇꯔꯥꯝꯅ ꯑꯣꯛꯆꯔꯤ ꯃꯦꯗꯥꯝꯕꯨꯁꯨ꯫ ꯂꯥꯏꯁ꯭ꯔꯝ ꯀꯀꯥꯔꯥꯙꯥ, ꯇꯔꯥꯝꯅ ꯑꯣꯛꯆꯔꯤ꯫ ꯍꯜꯂꯣ꯫ ꯍꯜꯂꯣ꯫ ꯍꯜꯂꯣ, ꯃꯤꯁ꯫ ꯇꯔꯥꯝꯅ ꯑꯣꯛꯆꯔꯤ, ꯃꯤꯡ ꯂꯩꯐꯝ ꯍꯥꯏꯕꯤꯌꯨ꯫ ꯏꯆꯦ, ꯀꯛꯆꯤꯡ ꯈꯨꯟꯌꯥꯏꯗꯒꯤ ꯅꯥꯎꯔꯦꯝ ꯑꯕꯦꯝ꯫ ꯏꯆꯦ ꯑꯕꯦꯝ, ꯇꯔꯥꯝꯅ ꯑꯣꯛꯆꯔꯤ, ꯀꯔꯤ ꯏꯁꯩ ꯂꯥꯟꯊꯣꯛꯄꯤꯒꯗꯣꯏꯅꯣ? ꯏꯆꯦꯁꯤ ꯏꯁꯩ ꯑꯝꯇ ꯁꯛꯆꯒꯦ꯫ ꯃꯤꯁ, ꯍꯧꯖꯔꯛꯑꯒꯦ꯫ ꯍꯧꯕꯤꯔꯣ꯫ ꯀꯠꯂꯒꯦ ꯇꯔꯄꯜ ꯃꯤꯠꯂꯨ ꯄꯤꯔꯥꯡꯅ ꯂꯥꯡꯕꯟ ꯊꯥꯅ ꯂꯥꯛꯄꯗ, ꯀꯠꯂꯒꯦ ꯇꯔꯄꯜ ꯃꯤꯠꯂꯨ ꯄꯤꯔꯥꯡꯅ ꯂꯥꯡꯕꯟ ꯊꯥꯅ ꯂꯥꯛꯄꯗ, ꯂꯩꯆꯤꯜ ꯄꯣꯃꯥꯏ ꯍꯥꯡꯗꯨꯅ ꯌꯦꯡꯊꯔꯛꯂꯣ ꯃꯥꯂꯦꯝꯗ, ꯂꯩꯆꯤꯜ ꯄꯣꯃꯥꯏ ꯍꯥꯡꯗꯨꯅ ꯌꯦꯡꯊꯔꯛꯂꯣ ꯃꯥꯂꯦꯝꯗ, ꯅꯥꯏꯇꯣꯝ ꯇꯥꯔꯕꯤ ꯄꯨꯟꯁꯤꯁꯦ, ꯃꯩꯆꯥꯛ ꯈꯥꯡꯂꯤꯕꯤ ꯃꯄꯣꯛꯁꯦ, ꯀꯔꯝꯅ ꯍꯤꯡꯍꯧ ꯍꯥꯏꯕꯒꯦ? ꯃꯤꯅꯣꯛ ꯃꯩꯁꯥ ꯂꯛꯁꯤꯗ ꯀꯠꯂꯒꯦ ꯇꯔꯄꯜ ꯃꯤꯠꯂꯨ ꯄꯤꯔꯥꯡꯅ ꯂꯥꯡꯕꯟ ꯊꯥꯅ ꯂꯥꯛꯄꯗ, ꯇꯝꯂꯨꯅꯤ ꯀꯅꯥꯗ ꯑꯋꯥꯕ ꯋꯥꯔꯤꯁꯦ, ꯎꯗꯨꯅꯇ ꯂꯩꯔꯦ ꯅꯪꯒꯤ ꯆꯤꯟꯇꯥꯒꯤ ꯃꯥꯏꯔꯤ꯫ ꯇꯝꯂꯨꯅꯤ ꯀꯅꯥꯗ ꯑꯋꯥꯕ ꯋꯥꯔꯤꯁꯦ, ꯎꯗꯨꯅꯇ ꯂꯩꯔꯦ ꯅꯪꯒꯤ ꯆꯤꯟꯇꯥꯒꯤ ꯃꯥꯏꯔꯤ꯫ ꯀꯔꯝ ꯂꯦꯜꯂꯨ ꯍꯥꯏꯕꯒꯦ, ꯀꯔꯝꯅ ꯍꯤꯡꯍꯧ ꯍꯥꯏꯕꯒꯦ? ꯃꯤꯅꯣꯛ ꯃꯩꯁꯥ ꯂꯛꯁꯤꯗ ꯀꯠꯂꯒꯦ ꯇꯔꯄꯜ ꯃꯤꯠꯂꯨ ꯄꯤꯔꯥꯡꯗ꯫ ꯂꯥꯡꯕꯟ ꯊꯥꯅ ꯂꯥꯛꯄꯗ꯫ ꯍꯜꯂꯣ, ꯃꯤꯁ, ꯂꯣꯏꯁꯤꯟꯖꯔꯒꯦ꯫ ꯊꯥꯒꯠꯆꯔꯤ ꯏꯆꯦ ꯃꯕꯦꯝ, ꯌꯥꯝ ꯐꯖꯕ ꯏꯁꯩ ꯑꯃ ꯈꯨꯗꯣꯜ ꯇꯝꯕꯤꯔꯛꯄ꯫ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ Hello. Hello, good evening, miss. Good evening, ꯇꯔꯥꯝꯅ ꯑꯣꯛꯆꯔꯤ, ꯃꯤꯡ ꯂꯩꯐꯝ ꯍꯥꯏꯕꯤꯌꯨ꯫ ꯃꯤꯁ, ꯑꯩ ꯀꯛꯆꯤꯡꯗꯒꯤ ꯈꯦꯇ꯭ꯔꯤꯃꯌꯨꯝ ꯔꯣꯖꯤ꯫ ꯇꯔꯥꯝꯅ ꯑꯣꯛꯆꯔꯤ, ꯃꯦꯗꯥꯝ ꯔꯣꯖꯤ, ꯀꯔꯤ ꯏꯁꯩ ꯂꯥꯟꯊꯣꯛꯄꯤꯒꯅꯤ? ꯄꯥꯔꯤ ꯏꯃꯣꯝ ꯐꯤꯂꯝꯗꯒꯤ ꯏꯁꯩ ꯑꯝꯇ ꯁꯛꯆꯔꯒꯦ, ꯃꯤꯁ꯫ ꯍꯧꯕꯤꯔꯣ꯫ ꯍꯦ ꯊꯋꯥꯏ, ꯀꯔꯤꯒꯤ ꯅꯪꯅ ꯍꯤꯛꯅ ꯍꯤꯛꯅ ꯇꯦꯡꯊꯥꯔꯤ, ꯍꯤꯛꯅ ꯍꯤꯛꯅ ꯇꯦꯡꯊꯥꯔꯤ꯫ ꯀꯥꯏꯔꯕ ꯊꯃꯣꯏꯒꯤ ꯄꯤꯔꯥꯡꯁꯦ ꯀꯅꯥꯗ ꯎꯠꯀꯦ ꯈꯜꯂꯤꯕ, ꯀꯅꯥꯗ ꯎꯠꯀꯦ ꯈꯜꯂꯤꯕ? ꯆꯥꯛꯆꯔꯣ ꯅꯊꯟꯇ ꯃꯩꯔꯤ ꯊꯣꯛꯅ, ꯆꯥꯛꯆꯔꯣ ꯅꯊꯟꯇ ꯃꯩꯔꯤ ꯊꯣꯛꯅ, ꯑꯣꯟꯈ꯭ꯔꯁꯅꯨ ꯍꯛꯆꯥꯡꯁꯦ ꯇꯥꯡꯒꯣꯏ ꯑꯣꯏꯅ, ꯑꯣꯟꯈ꯭ꯔꯁꯅꯨ ꯍꯛꯆꯥꯡꯁꯦ ꯇꯥꯡꯒꯣꯏ ꯑꯣꯏꯅ꯫ ꯄꯨꯟꯁꯤꯒꯤ ꯐꯝꯕꯥꯛ ꯀꯨꯝꯍꯩꯁꯤꯗ ꯀꯔꯝꯕ ꯁꯛꯇꯝꯅꯣ ꯑꯩꯅ ꯂꯥꯡꯒꯗꯕ? ꯄꯨꯟꯁꯤꯒꯤ ꯐꯝꯕꯥꯛ ꯀꯨꯝꯍꯩꯁꯤꯗ ꯀꯔꯝꯕ ꯁꯛꯇꯝꯅꯣ ꯑꯩꯅ ꯂꯥꯡꯒꯗꯕ? ꯄꯥꯎꯗꯝꯐꯝ ꯂꯩꯇ꯭ꯔꯕ ꯊꯃꯣꯏ ꯋꯥꯔꯤꯁꯦ ꯀꯅꯥꯒꯤ ꯃꯐꯝꯗ ꯑꯩꯅ ꯂꯤꯔꯨꯒꯗꯕ? ꯃꯃꯤ ꯁꯥꯝꯈ꯭ꯔꯕ ꯅꯨꯡꯁꯤꯒꯤ ꯄꯟꯊꯨꯡ, ꯀꯔꯤꯒꯤꯅꯣ ꯅꯪꯅ ꯑꯩꯕꯨ ꯋꯥꯍꯜꯂꯤꯕ? ꯃꯃꯤ ꯁꯥꯝꯈ꯭ꯔꯕ ꯅꯨꯡꯁꯤꯒꯤ ꯄꯟꯊꯨꯡ, ꯀꯔꯤꯒꯤꯅꯣ ꯅꯪꯅ ꯑꯩꯕꯨ ꯋꯥꯍꯜꯂꯤꯕ? ꯅꯤꯡꯕ ꯀꯥꯏꯕꯒꯤ ꯀꯔꯝꯕ ꯋꯥꯈꯜꯒꯤ, ꯀꯔꯝꯕ ꯃꯪꯂꯥꯟꯗ, ꯀꯅꯥꯅꯣ ꯅꯪꯅ ꯋꯥꯅ ꯉꯥꯏꯔꯤꯕ? ꯅꯤꯡꯕ ꯀꯥꯏꯕꯒꯤ ꯍꯤꯗꯦꯟꯗ ꯐꯝꯗꯨꯅ, ꯀꯔꯝꯕ ꯋꯥꯈꯜꯒꯤ, ꯀꯔꯝꯕ ꯃꯪꯂꯥꯟꯗ, ꯀꯅꯥꯅꯣ ꯅꯪꯅ ꯋꯥꯅ ꯉꯥꯏꯔꯤꯕ? ꯊꯃꯣꯏꯒꯤ ꯁꯝꯕꯜꯅ ꯈꯥꯗꯨꯅ ꯊꯝꯕꯤꯈ꯭ꯔꯦ꯫ ꯃꯦꯗꯥꯝ, ꯃꯤꯁ, ꯂꯣꯏꯁꯤꯟꯖꯔꯒꯦ꯫ ꯀꯥꯎꯊꯣꯛꯈ꯭ꯔꯦ ꯂꯣꯏꯔꯝꯗꯥꯏꯁꯦ꯫ ꯊꯥꯒꯠꯆꯔꯤ, ꯌꯥꯝ ꯐꯖꯕ ꯏꯁꯩ ꯑꯃ ꯈꯨꯗꯣꯜ ꯇꯝꯕꯤꯔꯝꯕ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯄꯥꯔꯤ ꯏꯃꯣꯝ ꯐꯤꯂꯝꯗꯒꯤ ꯏꯁꯩ ꯑꯃ ꯈꯨꯗꯣꯜ ꯇꯝꯕꯤꯔꯝꯕ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯔꯣꯏꯕ ꯀꯣꯂꯔ ꯂꯧꯈꯠꯆꯒꯦ꯫ ꯂꯥꯏꯕꯛ ꯐꯕ꯫ ꯍꯜꯂꯣ꯫ ꯍꯜꯂꯣ꯫ ꯍꯜꯂꯣ, ꯃꯤꯁ꯫ ꯇꯔꯥꯝꯅ ꯑꯣꯛꯆꯔꯤ, ꯃꯤꯡ ꯂꯩꯐꯝ ꯍꯥꯏꯕꯤꯌꯨ꯫ ꯇꯧꯖꯔꯛꯏꯕ ꯑꯩ ꯈꯨꯖꯨꯃꯥꯟꯗꯒꯤ ꯊꯤꯌꯥꯝ ꯃꯣꯆꯥ ꯀꯧꯖꯩ, ꯃꯤꯁ꯫ ꯃꯦꯗꯥꯝ, ꯇꯔꯥꯝꯅ ꯑꯣꯛꯆꯔꯤ꯫ ꯀꯔꯤ ꯏꯁꯩ ꯂꯥꯟꯊꯣꯛꯄꯤꯗꯣꯏꯅꯣ? ꯃꯃꯥꯡꯗꯁꯨ ꯑꯃꯨꯛꯇꯤ ꯁꯛꯈ꯭ꯔꯦ, ꯀꯨꯏꯔꯦ ꯌꯥꯝꯅ꯫ ꯑꯗꯣ ꯉꯁꯤ ꯑꯃꯃꯨꯛ ꯇꯧꯔꯛꯏꯅꯦ, ꯊꯥ ꯑꯃꯨꯛ ꯐꯥꯔꯦ ꯁꯛꯆꯈꯤꯕ꯫ ꯑꯗꯣ ꯄꯨꯁꯄꯥꯔꯥꯅꯤꯅ ꯁꯛꯄ ꯀꯨꯟꯗꯣ ꯀꯩꯔꯥꯡ ꯍꯥꯏꯅ ꯇꯧꯕꯗꯨ ꯑꯗꯨꯝꯇꯪ ꯃꯇꯝ ꯇꯝꯖꯔꯛꯀꯦ꯫ ꯂꯥꯎꯗ ꯁ꯭ꯄꯤꯀꯔ ꯊꯥꯗꯣꯛꯄꯤꯕ꯭ꯔꯣ? ꯍꯣꯏ, ꯍꯣꯏ, ꯍꯣꯏ꯫ ꯂꯥꯎꯗ ꯁ꯭ꯄꯤꯀꯔꯗꯨ ꯑꯣꯐ ꯇꯧꯕꯤꯌꯨ꯫ ꯇꯥꯕꯤꯕ꯭ꯔꯣ? ꯂꯥꯎꯗ ꯁ꯭ꯄꯤꯀꯔ ꯑꯣꯐ ꯇꯧꯕꯤꯌꯣ, ꯂꯥꯎꯗ ꯁ꯭ꯄꯤꯀꯔ ꯊꯥꯗꯣꯛꯄꯤꯔꯗꯤ꯫ ꯀꯔꯣꯝꯗ ꯅꯪ, ꯌꯥꯏ, ꯌꯥꯏ꯫ ꯇꯧꯖꯔꯦ, ꯃꯤꯁ꯫ ꯍꯧꯕꯤꯔꯣ꯫ ꯍꯧꯖꯔꯒꯦ, ꯃꯤꯁ꯫ ꯌꯥꯔꯦ꯫ ꯀꯨꯟꯗꯣ ꯂꯩꯔꯥ ꯅꯪꯗꯤ ꯈꯪꯂꯝꯂꯣ, ꯊꯃꯣꯏꯅꯨꯡꯗ ꯆꯥꯛꯄ ꯃꯩꯆꯥꯛꯁꯦ ꯃꯥꯏꯊꯣꯡꯒꯤ ꯃꯤꯅꯣꯛꯅ ꯆꯨꯝꯖꯤꯟꯖꯕꯅꯤ꯫ ꯊꯃꯣꯏ ꯃꯩꯆꯥꯛꯁꯦ ꯈꯪꯉꯝꯗ꯭ꯔꯕ ꯋꯥꯍꯩ ꯀꯌꯥꯅ ꯍꯣꯠꯆꯤꯜꯂ ꯆꯤꯟꯕꯅꯤ꯫ ꯑꯣꯏꯔꯕꯅꯤ ꯑꯩꯁꯦ ꯅꯪꯒꯤ, ꯂꯦꯞꯂꯕꯅꯤ ꯑꯩꯁꯨ ꯅꯪꯒꯤ, ꯑꯣꯏꯔꯕꯅꯤ ꯅꯪꯁꯦ ꯑꯩꯒꯤ, ꯂꯦꯞꯂꯕꯅꯤ ꯑꯩꯁꯨ ꯅꯪꯒꯤ꯫ ꯂꯝꯂꯥꯟꯕ ꯃꯥꯒꯤꯗꯃꯛꯇ ꯀꯔꯤꯒꯤ ꯑꯩꯅ ꯂꯦꯞꯂꯨꯕ? ꯄꯪꯂꯕꯤ ꯊꯃꯣꯏ ꯑꯁꯤꯗ ꯀꯔꯤꯒꯤ ꯊꯧꯅꯥ ꯍꯟꯈꯤꯕꯅꯣ? ꯅꯪꯒꯤ ꯑꯣꯏꯅ ꯂꯩꯔꯒꯅꯤ ꯑꯩꯁꯦ, ꯃꯄꯨꯡ ꯃꯥꯅ ꯁꯤꯟꯕꯤꯒꯅꯤ ꯄꯨꯟꯁꯤ꯫ ꯏꯊꯍꯜꯂꯣ ꯃꯤꯅꯨꯡ ꯐꯤꯔꯥꯟꯁꯦ, ꯀꯥꯏꯍꯟꯂꯔꯣꯏ ꯇꯥꯏꯕꯪ ꯈꯣꯡꯆꯠꯁꯦ ꯄꯨꯟꯁꯤ ꯆꯨꯞꯄꯒꯤ꯫ ꯑꯣꯏꯔꯕꯅꯤ ꯑꯩꯁꯦ ꯅꯪꯒꯤ, ꯂꯦꯞꯂꯕꯅꯤ ꯑꯩꯁꯨ ꯅꯪꯒꯤ, ꯑꯣꯏꯔꯕꯅꯤ ꯑꯩꯁꯦ ꯅꯪꯒꯤ, ꯂꯦꯞꯂꯕꯅꯤ ꯑꯩꯁꯨ ꯅꯪꯒꯤ꯫ ꯃꯤꯁ, ꯃꯤꯁ, ꯃꯤꯁ꯫ ꯊꯥꯒꯠꯆꯔꯤ꯫ ꯏꯁꯩ ꯑꯔꯣꯏꯕ ꯑꯣꯏꯅ ꯌꯥꯝꯅ ꯐꯖꯔꯕ ꯏꯁꯩ ꯑꯃ ꯈꯨꯗꯣꯜ ꯇꯝꯕꯤꯔꯝꯕ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯉꯁꯤꯒꯤ ꯑꯔꯣꯏꯕ ꯀꯣꯂꯔꯅꯤ꯫ ꯊꯥꯒꯠꯆꯔꯤ ꯄꯨꯝꯅꯃꯛꯄꯨ꯫ ꯑꯔꯨꯟ ꯕꯣꯏꯅꯥꯎ꯫ ꯃꯦꯗꯥꯝ ꯈꯦꯇ꯭ꯔꯤꯃꯌꯨꯝ ꯔꯣꯖꯤ, ꯇꯔꯥꯝꯅ ꯑꯣꯛꯆꯔꯤ꯫ ꯃꯦꯗꯥꯝ ꯁꯨꯁꯤꯂꯥ ꯑꯣꯀ꯭ꯔꯝ, ꯇꯔꯥꯝꯅ ꯑꯣꯛꯆꯔꯤ꯫ ꯄꯥꯕꯨꯡ ꯋꯥꯡꯖꯝ ꯇꯣꯝꯕ, ꯊꯥꯒꯠꯆꯔꯤ ꯄꯨꯝꯅꯃꯛꯄꯨ꯫ ꯉꯁꯤꯒꯤ ꯊꯝꯖꯔꯤꯕ ꯏꯁꯩ ꯁꯛꯅꯁꯤ ꯊꯧꯔꯝ ꯃꯇꯥꯡ ꯑꯁꯤꯗ ꯂꯣꯏꯁꯤꯟꯖꯔꯤ꯫ ꯃꯈꯥ ꯇꯥꯔꯛꯄꯗ ꯁꯨꯃꯥꯡ ꯂꯤꯂꯥ ꯑꯃꯨꯛ ꯇꯥꯃꯤꯟꯅꯁꯤ꯫ ꯉꯁꯤꯒꯤ ꯃꯤꯠꯌꯦꯡ ꯇꯥꯕꯤꯔꯤꯕ ꯄꯨꯝꯅꯃꯛꯄꯨ ꯅꯤꯔꯃꯂꯥ ꯊꯥꯡꯖꯝꯅ ꯑꯃꯨꯛꯀ ꯍꯟꯅ ꯈꯨꯔꯨꯝꯖꯔꯤ꯫ ꯅꯠꯇ꯭ꯔꯒꯅ ꯀꯣꯆꯤꯡ ꯁꯦꯟꯇꯔ ꯍꯥꯡꯕꯤꯅꯤꯡꯕꯁꯤꯡ ꯂꯩꯔꯒꯗꯤ ꯈꯨꯗꯣꯡꯆꯥꯕ ꯄꯤꯖꯔꯤ꯫ ꯃꯐꯝꯅ ꯀ꯭ꯋꯥꯀꯩꯊꯦꯜ ꯂꯝꯗꯣꯡ ꯂꯩꯀꯥꯏ, ꯅꯤꯌꯔ ꯔꯤꯒꯨꯂꯔ ꯏꯪꯂꯤꯁ ꯁ꯭ꯀꯨꯜ, ꯇꯤꯗꯤꯝ ꯔꯣꯗꯇꯒꯤ ꯁꯨꯞꯅꯇꯒꯤ ꯃꯤꯇꯔ 100 ꯆꯠꯂꯒ ꯂꯩꯕ, ꯁꯔꯥꯎꯟꯗꯤꯡ ꯑꯦꯔꯤꯌꯥꯗ ꯃꯃꯤꯡ ꯆꯠꯂꯕ ꯁ꯭ꯀꯨꯜ ꯑꯃꯗꯤ ꯀꯣꯂꯦꯖ ꯀꯌꯥ ꯂꯩꯔꯤꯕ, ꯁꯝꯅ ꯄꯜꯂꯕꯗ ꯏꯝꯐꯥꯜ ꯀꯣꯂꯦꯖ ꯁꯨꯞꯅꯇꯒꯤ ꯃꯤꯇꯔ 150, ꯂꯤꯇꯜ ꯐ꯭ꯂꯥꯋꯔ ꯁ꯭ꯀꯨꯜ ꯃꯤꯇꯔ 150, ꯄꯤꯇꯝꯕꯔꯥ ꯏꯪꯂꯤꯁ ꯁ꯭ꯀꯨꯜ ꯃꯤꯇꯔ 200, ꯄꯥꯔꯀꯤꯡ ꯁ꯭ꯄꯦꯁ ꯃꯔꯥꯡ ꯀꯥꯏꯅ ꯂꯩꯔꯕ ꯃꯐꯝꯅꯤ꯫ ꯄꯨꯟꯅ ꯔꯨꯝ 14 ꯂꯩꯖꯔꯤ꯫ ꯑꯦꯔꯤꯌꯥ ꯄꯥꯛ ꯆꯥꯎꯕ ꯁ꯭ꯀ꯭ꯋꯥꯔ ꯐꯤꯠ 2,139꯫ ꯍꯥꯏꯔꯤꯕ ꯃꯐꯝ ꯑꯁꯤꯗ ꯀꯅꯥꯒꯨꯝꯕ ꯍꯣꯁꯇꯦꯜ ꯅꯠꯇ꯭ꯔꯒ ꯕꯣꯔꯗꯤꯡ ꯅꯠꯇ꯭ꯔꯒ ꯀꯣꯆꯤꯡ ꯁꯦꯟꯇꯔ ꯍꯥꯡꯕꯤꯅꯤꯡꯕ ꯂꯩꯔꯕꯗꯤ ꯉꯁꯤ ꯉꯁꯤꯃꯛ ꯇꯥꯟꯅꯕꯤꯌꯨ, ꯎꯅꯕꯤꯌꯨ꯫ ꯃꯣꯕꯥꯏꯜ ꯅꯝꯕꯔ 7005979704꯫ ꯑꯃꯨꯛꯀ ꯍꯟꯅ, 7005979704꯫ ꯂꯣꯏꯅꯅ ꯗꯥꯏꯃꯟ ꯇꯤꯚꯤꯒꯤ ꯃꯤꯡ ꯄꯟꯗꯨꯅ ꯑꯗꯣꯝꯅ ꯆꯠꯄꯤꯔꯕꯗꯤ ꯁꯨꯞꯅꯇꯪꯒꯤ ꯂꯨꯄꯥ 50,000ꯗ ꯗꯤꯄꯣꯖꯤꯠ ꯊꯝꯕꯤꯔꯒ ꯍꯥꯏꯔꯤꯕ ꯍꯣꯁꯇꯦꯜ ꯅꯠꯇ꯭ꯔꯒ ꯕꯣꯔꯗꯤꯡ ꯅꯠꯇ꯭ꯔꯒ ꯀꯣꯆꯤꯡ ꯁꯦꯟꯇꯔ ꯑꯁꯤ ꯍꯥꯡꯕꯤꯕ ꯌꯥꯒꯅꯤ꯫ ꯃꯐꯝꯅ ꯀ꯭ꯋꯥꯀꯩꯊꯦꯜ ꯂꯝꯗꯣꯡ ꯂꯩꯀꯥꯏ, ꯅꯤꯌꯔ ꯔꯤꯒꯨꯂꯔ ꯏꯪꯂꯤꯁ ꯁ꯭ꯀꯨꯜ꯫ ꯃꯣꯏꯕꯥ, ꯂꯩꯀꯥꯏ ꯂꯩꯀꯥꯏ ꯈꯨꯗꯤꯡꯗ ꯑꯐꯕ ꯁ꯭ꯀꯨꯜ ꯀꯌꯥ ꯑꯃꯁꯨ ꯂꯩꯅꯔꯤ꯫ ꯈꯨꯗꯣꯡꯆꯥꯕ ꯀꯌꯥ ꯑꯃꯁꯨ ꯄꯤꯅꯔꯤ꯫ ꯍꯣꯏꯅꯦ꯫ ꯑꯗꯣ ꯅꯆꯥꯁꯤꯕꯨ ꯀꯔꯝꯕ ꯁ꯭ꯀꯨꯜꯗ ꯇꯝꯍꯟꯗꯣꯏꯅꯣ? ꯑꯐꯕ ꯃꯌꯥꯝꯒꯤ ꯃꯔꯛꯇ ꯑꯃ ꯑꯣꯏꯔꯤꯕ ꯁ꯭ꯂꯣꯞꯂꯦꯟ ꯄꯕ꯭ꯂꯤꯛ ꯁ꯭ꯀꯨꯜ ꯈꯣꯡꯖꯣꯝꯗ ꯇꯝꯍꯜꯂꯁꯦ꯫ ꯃꯣꯏꯕꯥ꯫ ꯏꯝꯐꯥꯜꯗꯒꯤ ꯌꯥꯝꯅ ꯂꯥꯞꯄꯁꯨ ꯅꯠꯇꯕ, ꯑꯦꯁꯤꯌꯥꯟ ꯍꯥꯏꯋꯦꯒꯤ ꯃꯅꯥꯛ ꯅꯛꯅ ꯂꯩꯕ ꯈꯣꯡꯖꯣꯝꯗꯅꯤ꯫ ꯆꯤꯡꯒꯤ ꯍꯦꯛ ꯅꯥꯄꯣꯝꯗ ꯑꯦꯀꯔ 40 ꯍꯦꯟꯅ ꯄꯥꯛ ꯆꯥꯎꯕ, ꯆꯤꯡ ꯄꯥꯠ ꯇꯨꯔꯦꯟꯒ ꯁꯥꯒꯣꯟꯅꯅ ꯑꯁꯪꯕ ꯄꯥꯝꯕꯤ, ꯍꯩ ꯂꯩ ꯀꯌꯥꯅ ꯂꯩꯇꯦꯡꯂꯕ ꯀꯦꯝꯄꯁꯅꯤ꯫ ꯁꯝꯅ ꯍꯥꯏꯔꯕꯗ ꯁꯥꯟꯇꯤꯅꯤꯀꯦꯇꯟꯒꯨꯝ ꯏꯖꯨꯀꯦꯁꯅꯦꯜ ꯒꯥꯔꯗꯦꯟ ꯑꯃꯁꯨ ꯑꯣꯏꯔꯤꯕ, ꯃꯍꯩ ꯇꯝꯕꯒꯤꯗꯤ ꯈ꯭ꯋꯥꯏꯗꯒꯤ ꯐꯕ ꯃꯐꯝꯅꯤ꯫ ꯀ꯭ꯂꯥꯁ 10 ꯑꯃꯗꯤ 12ꯇ ꯃꯅꯤꯄꯨꯔꯒꯤ ꯑꯣꯏꯅ ꯇꯣꯄꯔ ꯀꯌꯥ ꯄꯨꯊꯣꯛꯈ꯭ꯔꯦ꯫ ꯑꯥꯔꯠꯁ, ꯁꯥꯏꯟꯁ, ꯀꯣꯃꯔꯁ ꯂꯣꯏꯅꯃꯛꯇ ꯇꯝꯕ ꯌꯥꯔꯕ, ꯂꯣꯏꯅꯅꯅꯦ, 80% ꯑꯃꯗꯤ ꯃꯁꯤꯗꯒꯤ ꯍꯦꯟꯅ ꯐꯪꯕ ꯃꯍꯩꯔꯣꯏꯁꯤꯡꯒꯤꯗꯤ ꯑꯦꯗꯃꯤꯁꯟꯁꯨ ꯐ꯭ꯔꯤꯅꯦ꯫ ꯑꯗꯨꯒꯨꯝꯕ ꯏꯪ ꯆꯤꯛꯄ, ꯁꯦꯐ ꯑꯣꯏꯕ ꯁ꯭ꯀꯨꯜ ꯀꯦꯝꯄꯁꯇꯨꯗ ꯏꯆꯥꯗꯣ ꯇꯝꯈ꯭ꯔꯗꯤ ꯑꯩꯈꯣꯏꯁꯨ ꯌꯨꯝꯗ ꯀꯩ ꯀꯩꯅꯣ ꯍꯣꯠꯅꯖꯕ ꯌꯥꯔꯅꯤ꯫ ꯍꯣꯏꯅꯦ, ꯃꯍꯩꯔꯣꯏꯁꯤꯡꯗ ꯅꯕꯣꯗꯌꯥ ꯁꯥꯏꯅꯤꯛꯀꯨꯝ ꯃꯍꯩ ꯇꯝꯕꯗ ꯑꯌꯦꯠꯄ ꯑꯄꯟꯕ ꯑꯀꯥꯏꯕ ꯄꯤꯗ꯭ꯔꯕ, ꯃꯍꯩꯔꯣꯏ 600 700 ꯍꯦꯟꯅ ꯂꯩꯕ ꯌꯥꯕ ꯕꯣꯔꯗꯤꯡ ꯐꯦꯁꯤꯂꯤꯇꯤꯁꯨ ꯂꯩꯔꯕ꯫ ꯑꯗꯨꯒꯤ ꯃꯊꯛꯇ ꯑꯣꯖꯥꯁꯤꯡꯁꯨ ꯃꯍꯩꯔꯣꯏꯁꯤꯡꯒ ꯄꯨꯟꯅ ꯂꯩꯃꯤꯟꯅꯔꯤꯕ ꯁ꯭ꯀꯨꯜꯅꯤ ꯁ꯭ꯂꯣꯞꯂꯦꯟ ꯄꯕ꯭ꯂꯤꯛ ꯁ꯭ꯀꯨꯜ꯫ ꯑꯣ, ꯃꯣꯏ ꯄꯥ꯫ ꯍꯥꯏꯅꯕ ꯂꯩꯗꯅ, ꯆꯍꯤ 1ꯒꯤ ꯄ꯭ꯂꯥꯟ ꯇꯧꯒꯦ ꯍꯥꯏꯔꯗꯤ ꯐꯧ ꯊꯥꯎ, ꯆꯍꯤ 10ꯒꯤ ꯄ꯭ꯂꯥꯟ ꯇꯧꯒꯦ ꯍꯥꯏꯔꯒꯅ ꯎ ꯊꯥꯎ, ꯆꯍꯤ 100ꯒꯤ ꯄ꯭ꯂꯥꯟ ꯇꯧꯒꯦ ꯍꯥꯏꯔꯗꯤ ꯏꯆꯥ ꯁꯦꯝꯃꯨ ꯍꯥꯏꯅꯕꯗꯣ꯫ ꯑꯗꯨꯗꯤ ꯃꯣꯏ ꯕꯥ, ꯁ꯭ꯂꯣꯞꯂꯦꯟ ꯄꯕ꯭ꯂꯤꯛ ꯁ꯭ꯀꯨꯜ ꯈꯣꯡꯖꯣꯝꯗ ꯇꯝꯍꯟꯕꯅ ꯑꯩꯈꯣꯏꯒꯤꯁꯨ ꯅꯤꯡꯕ ꯊꯨꯡꯉꯅꯤ꯫ ꯏꯆꯥꯒꯤ ꯑꯦꯗꯃꯤꯁꯟꯒꯤ ꯑꯁꯦ ꯐꯣꯟ ꯅꯝꯕꯔ ꯍꯥꯏꯔꯛꯀꯦ꯫ ꯁ꯭ꯂꯣꯞꯂꯦꯟ ꯄꯕ꯭ꯂꯤꯛ ꯁ꯭ꯀꯨꯜ ꯈꯣꯡꯖꯣꯝꯒꯤ ꯐꯣꯟ ꯅꯝꯕꯔ 961 961 59 59 659 659 22 22꯫